ꯁꯦꯀ꯭ꯌꯨꯔꯤꯇꯤ ꯐꯣꯔꯁꯅ ꯏꯝꯐꯥꯜ ꯋꯦꯁ, ꯕꯤꯁꯅꯨꯄꯨꯔ ꯑꯃꯁꯨꯡ ꯖꯤꯔꯤꯕꯥꯝ ꯗꯤꯁꯇ꯭ꯔꯤꯛꯇ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯝꯐꯦꯜ ꯄꯨꯂꯤꯁ ꯁ꯭ꯇꯦꯁꯟꯅ ꯀꯣꯟꯕ ꯂꯥꯡꯒꯣꯜ ꯍꯥꯎꯁꯤꯡ ꯀꯝꯄ꯭ꯂꯦꯛꯁ ꯀ꯭ꯋꯥꯔꯇꯔ ꯅꯝꯕꯔ TA 42ꯗꯒꯤ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯐꯥꯒꯠꯂꯕ ꯈꯨꯠꯂꯥꯏꯁꯤꯡ ꯑꯗꯨꯗꯤ ꯀꯥꯞꯄ ꯌꯥꯔꯤꯕ ꯅꯣꯡꯃꯩ ꯃꯔꯨ 20 ꯌꯥꯎꯕ SLR ꯅꯣꯡꯃꯩꯒꯤ ꯃꯦꯒꯥꯖꯤꯟ ꯑꯅꯤ, ꯏꯟꯁꯥꯁ ꯔꯥꯏꯐꯜ ꯑꯅꯤ, ꯔꯥꯏꯐꯜꯁꯤꯡ ꯑꯗꯨꯒꯤ ꯃꯔꯨ 20 ꯌꯥꯎꯕ ꯃꯦꯒꯥꯖꯤꯟ ꯑꯅꯤ, ꯃꯦꯒꯥꯖꯤꯟ ꯌꯥꯎꯗꯕ SMG ꯀꯥꯔꯕꯥꯏꯟ ꯑꯅꯤ, ꯕꯨꯂꯦꯠ ꯄ꯭ꯔꯨꯐ ꯄ꯭ꯂꯦꯠ ꯅꯤꯄꯥꯟ, ꯕꯨꯂꯦꯠ ꯄ꯭ꯔꯨꯐ ꯚꯦꯁ ꯇꯔꯦꯠ, ꯀꯦꯃꯣꯐ꯭ꯂꯦꯖ ꯈꯣꯡꯒ꯭ꯔꯥꯎ 23, ꯀꯦꯃꯣꯐ꯭ꯂꯦꯖ ꯐꯨꯔꯤꯠ 20, ꯀꯦꯃꯣꯐ꯭ꯂꯦꯖ ꯇꯨꯄꯤ 16 ꯑꯃꯗꯤ ꯇꯦꯛꯇꯤꯀꯦꯜ ꯕꯦꯜꯠ 22ꯅꯤ ꯍꯥꯏꯔꯤ꯫ ꯅꯥꯀꯜ ꯑꯃꯔꯣꯝꯗ ꯕꯤꯁꯅꯨꯄꯨꯔ ꯗꯤꯁꯇ꯭ꯔꯤꯛꯀꯤ ꯀꯨꯝꯕꯤ ꯄꯨꯂꯤꯁ ꯁ꯭ꯇꯦꯁꯟꯅ ꯀꯣꯟꯕ ꯍꯥꯎꯇꯥꯛ ꯑꯋꯥꯡ ꯂꯩꯀꯥꯏꯒꯤ ꯆꯤꯡꯌꯥꯡꯁꯤꯡꯗ ꯊꯤꯕ ꯍꯨꯝꯕꯒꯤ ꯊꯕꯛ ꯆꯠꯊꯕꯗ 303 ꯔꯥꯏꯐꯜ ꯑꯃ, ꯔꯥꯏꯐꯜ ꯑꯗꯨꯒꯤ ꯃꯦꯒꯥꯖꯤꯟ ꯑꯃ, ꯔꯥꯏꯐꯜ ꯑꯗꯨꯒꯤ ꯃꯔꯨ 16, 12 ꯕꯣꯔ ꯀꯦꯇ꯭ꯔꯦꯖ ꯑꯃ, ꯆꯥꯔꯖꯔ ꯀ꯭ꯂꯤꯞ ꯑꯍꯨꯝ ꯑꯃꯗꯤ ꯄꯨꯜ ꯊ꯭ꯔꯨ ꯑꯃ ꯐꯥꯒꯠꯄ ꯉꯝꯂꯦ ꯍꯥꯏꯔꯤ꯫ ꯑꯃꯔꯣꯝꯗ ꯖꯤꯔꯤꯕꯥꯝ ꯗꯤꯁꯇ꯭ꯔꯤꯛꯀꯤ ꯆꯤꯡꯗꯣꯡ ꯂꯩꯀꯥꯏꯗ ꯊꯤꯕ ꯍꯨꯝꯕꯒꯤ ꯊꯕꯛ ꯆꯠꯊꯕꯗ ꯏꯟꯁꯥꯁ ꯔꯥꯏꯐꯜ ꯑꯍꯨꯝ, SLR ꯅꯣꯡꯃꯩ ꯑꯅꯤ, ꯏꯟꯁꯥꯁ ꯔꯥꯏꯐꯜꯒꯤ ꯃꯦꯒꯥꯖꯤꯟ ꯑꯍꯨꯝ, SLR ꯅꯣꯡꯃꯩꯒꯤ ꯃꯦꯒꯥꯖꯤꯟ ꯑꯅꯤ ꯑꯃꯗꯤ ꯔꯥꯏꯐꯜ ꯁꯦꯂꯤꯡ ꯃꯔꯤ ꯐꯥꯒꯠꯄ ꯉꯝꯂꯦ ꯍꯥꯏꯅꯁꯨ ꯄꯨꯂꯤꯁꯀꯤ ꯄꯥꯎ ꯑꯁꯤꯅ ꯃꯈꯥ ꯇꯥꯅ ꯐꯣꯡꯗꯣꯔꯛꯂꯤ꯫